ꯂꯝꯗꯝ ꯑꯁꯤ ꯂꯨꯕ ꯅꯥꯟꯕ ꯁ꯭ꯇꯦꯠ ꯑꯃ ꯑꯣꯏꯍꯟꯅꯕ ꯍꯣꯠꯅꯕꯗ ꯑꯩꯈꯣꯏ ꯄꯨꯝꯅꯃꯛꯅ ꯑꯆꯧꯕ ꯊꯧꯗꯥꯡ ꯂꯧꯃꯤꯟꯅꯁꯤ ꯍꯥꯏꯅ ꯂꯩꯉꯥꯛꯀꯤ Directorate of Environment and Climate Changeꯀꯤ director doctor T ꯕ꯭ꯔꯖꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯊꯥꯕꯨꯝ ꯑꯃ ꯆꯨꯞꯅ ꯆꯠꯊꯔꯤꯕ ꯋꯥꯔꯜꯗ ꯑꯦꯟꯚꯥꯏꯔꯟꯃꯦꯟꯠ ꯗꯦ 2025 ꯊꯧꯔꯝꯒꯤ ꯁꯔꯨꯛ ꯑꯃ ꯑꯣꯏꯅ ꯁꯦꯟꯗ꯭ꯔꯥꯒꯤ ꯂꯣꯛꯇꯥꯛ ꯏꯟꯂꯦꯟꯗ ꯋꯥꯇꯔ ꯇ꯭ꯔꯥꯟꯁꯄꯣꯔꯠꯇ ꯉꯁꯤ ꯄꯥꯡꯊꯣꯛꯄ ꯊꯧꯔꯝ ꯑꯃꯗ ꯃꯍꯥꯛꯅ ꯐꯣꯡꯗꯣꯛꯈꯤꯕꯅꯤ꯫ ꯁꯦꯟꯗ꯭ꯔꯥ ꯌꯨꯊ ꯀ꯭ꯂꯕ ꯑꯃꯁꯨꯡ Loktak Lake Tourism Development Cooperative Society Limitedꯅ ꯄꯨꯟꯅ ꯁꯤꯜꯂꯒ ꯄꯥꯡꯊꯣꯛꯈꯤꯕ ꯊꯧꯔꯝ ꯑꯗꯨꯗ ꯗꯤꯔꯦꯛꯇꯔ ꯗꯣꯛꯇꯔ ꯇꯤ ꯕ꯭ꯔꯖꯀꯨꯃꯥꯔꯅ ꯍꯥꯏ, ꯃꯩꯇꯩ ꯑꯩꯈꯣꯏꯒꯤ ꯆꯠꯅꯕꯤꯗ ꯀꯅꯥꯒꯨꯝꯕ ꯃꯤ ꯑꯃꯒꯤ ꯌꯨꯝꯗ ꯆꯪꯕ ꯃꯇꯝꯗ ꯈꯣꯡꯎꯞ ꯂꯧꯊꯣꯛꯂꯒ ꯆꯪꯅꯩ꯫ ꯌꯨꯝ ꯑꯗꯨꯒꯤ ꯏꯪꯈꯣꯜ ꯃꯅꯨꯡꯗ ꯑꯃꯣꯠ ꯑꯀꯥꯏ ꯍꯨꯟꯗꯣꯛꯅꯗꯦ꯫ ꯃꯇꯧ ꯑꯁꯨꯝꯅ ꯇꯨꯔꯤꯁ ꯁ꯭ꯄꯣꯠꯁꯤꯡꯗ ꯂꯝ ꯀꯣꯏꯕ ꯂꯥꯛꯂꯤꯕꯁꯤꯡꯅ ꯆꯥꯕ ꯊꯛꯄꯒꯤ ꯑꯔꯦꯝꯈꯥꯛꯁꯤꯡ ꯑꯃꯗꯤ ꯄ꯭ꯂꯥꯁꯇꯤꯛ ꯕꯣꯇꯜꯅꯆꯤꯡꯕꯁꯤꯡ ꯑꯗꯨ ꯁꯤꯖꯤꯟꯅꯕ ꯂꯣꯏꯔꯕ ꯃꯇꯨꯡ ꯃꯐꯝ ꯆꯥꯅ ꯂꯣꯏꯁꯤꯜꯂꯒ ꯊꯝꯕꯤꯔꯝꯃꯨ꯫ ꯄ꯭ꯂꯥꯁꯇꯤꯛꯀꯤ ꯄꯣꯠꯂꯝ ꯀꯌꯥ ꯃꯐꯝ ꯆꯥꯗꯅ ꯂꯪꯊꯣꯛꯄ ꯑꯃꯗꯤ ꯆꯈꯥꯏꯗꯨꯅ ꯊꯝꯂꯝꯕ ꯑꯁꯤꯅ ꯃꯌꯥꯝꯒꯤ ꯃꯤꯠꯌꯦꯡꯐꯝ ꯑꯣꯏꯔꯤꯕ ꯃꯐꯝꯁꯤꯡ ꯑꯁꯤ ꯂꯨ ꯅꯥꯟꯅ ꯊꯝꯕ ꯉꯝꯗ꯭ꯔꯦ꯫ ꯂꯣꯏꯅꯅ ꯃꯍꯧꯁꯥꯒꯤ ꯐꯤꯕꯝꯗ ꯑꯗꯨꯛꯀꯤ ꯃꯇꯤꯛ ꯑꯀꯥꯏꯕ ꯄꯤꯔꯦ꯫ ꯏꯁꯥ ꯏꯁꯥꯒꯤ ꯌꯨꯝ ꯏꯪꯈꯣꯜ ꯂꯨꯅ ꯅꯥꯟꯅ ꯊꯝꯕꯒꯨꯝ ꯂꯝꯕꯤ ꯂꯝꯖꯥꯎ ꯑꯃꯗꯤ ꯇꯨꯔꯤꯁ ꯁ꯭ꯄꯣꯠꯁꯤꯡꯁꯨ ꯂꯨꯅ ꯅꯥꯟꯅ ꯊꯝꯁꯤ꯫ ꯃꯅꯤꯄꯨꯔ ꯑꯁꯤ ꯂꯨꯕ ꯅꯥꯟꯕ ꯂꯝꯗꯝ ꯑꯃ ꯑꯣꯏꯍꯟꯕꯗ ꯑꯩꯈꯣꯏ ꯈꯨꯗꯤꯡꯃꯛꯅ ꯂꯧꯐꯝ ꯊꯣꯛꯄ ꯊꯧꯗꯥꯡ ꯄꯨꯟꯅ ꯂꯧꯃꯤꯟꯅꯁꯤ ꯍꯥꯏꯅꯁꯨ ꯗꯣꯛꯇꯔ ꯇꯤ ꯕ꯭ꯔꯖꯀꯨꯃꯥꯔꯅ ꯃꯈꯥ ꯇꯥꯅ ꯐꯣꯡꯗꯣꯛꯈꯤ꯫ ꯃꯥꯂꯦꯝ ꯏꯃꯥꯁꯤꯗ ꯂꯩꯕ ꯀꯥꯟꯗ ꯑꯩꯈꯣꯏꯁꯦ, ꯑꯩꯈꯣꯏꯅ ꯂꯩꯕ ꯀꯥꯟꯗ ꯑꯩꯒꯤ ꯑꯀꯣꯏꯕꯗ ꯂꯩꯕꯁꯤꯡ ꯂꯣꯏꯅꯃꯛ ꯑꯩꯈꯣꯏꯁꯦ ꯃꯇꯦꯡ ꯂꯧꯅꯔꯤꯕ꯫ ꯑꯩ ꯅꯨꯡꯁꯥ ꯁꯣꯔ ꯍꯣꯟꯕꯗ ꯆꯪꯉꯤꯕ ꯑꯣꯛꯁꯤꯖꯦꯟꯁꯦ ꯁ꯭ꯋꯥꯏꯗ ꯄꯥꯏꯔ ꯂꯩꯔꯤꯕ ꯒ꯭ꯌꯥꯁꯁꯤꯡꯁꯤꯅꯦꯕ꯫ ꯍꯥꯏꯔꯤꯕ ꯅꯨꯡꯁꯥ ꯁꯣꯔ ꯍꯣꯟꯕꯗ ꯆꯤꯡꯁꯤꯜꯂꯤꯕ ꯑꯗꯨꯒꯨꯝꯕ ꯃꯈꯜꯒꯤ ꯅꯨꯡꯁꯤꯠꯁꯦ, ꯑꯣꯛꯁꯤꯖꯦꯟ ꯍꯥꯏꯔꯤꯕ ꯅꯨꯡꯁꯤꯠꯁꯦ, ꯁꯤꯗ ꯉꯁꯥꯏ ꯄ꯭ꯂꯥꯁꯇꯤꯛꯀꯤ ꯃꯩꯈꯨ ꯐꯠꯇꯕ ꯌꯥꯎꯔꯛꯄ ꯀꯥꯟꯗ ꯅꯠꯇ꯭ꯔꯒꯅ ꯐꯠꯇꯕ ꯒ꯭ꯌꯥꯁ ꯑꯃ ꯌꯥꯎꯔꯛꯄ ꯀꯥꯟꯗ ꯑꯩꯈꯣꯏ ꯃꯗꯨ ꯆꯤꯡꯁꯤꯟꯕ ꯉꯝꯃꯣꯏ꯫ ꯆꯤꯡꯁꯤꯟꯒꯅꯤ ꯇꯧꯕ ꯑꯩ ꯂꯥꯏꯅꯥ ꯂꯥꯏꯌꯦꯡꯁꯨ ꯂꯥꯛꯀꯅꯦꯕ꯫ ꯑꯗꯨꯅ ꯃꯁꯤꯒꯤꯁꯦ ꯑꯩꯈꯣꯏꯅ ꯑꯩꯒꯤ ꯑꯀꯣꯏꯕ ꯐꯤꯕꯝꯁꯦ ꯂꯨ ꯅꯥꯟꯅ ꯊꯝꯕ ꯑꯃ ꯆꯪꯉꯤ꯫ ꯑꯩ ꯍꯛꯆꯥꯡ ꯐꯕ ꯍꯥꯏꯁꯦ ꯀꯔꯝ ꯀꯥꯟꯗ ꯐꯅꯤ? ꯑꯩꯒꯤ ꯑꯀꯣꯏꯕꯒꯤ ꯂꯨ ꯅꯥꯟꯅ ꯊꯝꯕ ꯀꯥꯟꯗꯅꯦꯕ꯫ ꯑꯩꯒꯤ ꯑꯗꯨꯛ ꯐꯖꯅ ꯊꯝꯕ ꯌꯨꯝꯗꯣ ꯑꯃꯨꯛꯇꯪ ꯍꯨꯟꯖꯤꯜꯂ ꯌꯦꯡꯁꯦ꯫ ꯑꯩ ꯃꯃꯥꯡꯗ ꯀꯩꯗ ꯄ꯭ꯂꯥꯁꯇꯤꯛ ꯄꯪꯂꯪ ꯂꯪꯊꯣꯛꯇ ꯌꯦꯡꯁꯦꯕ꯫ ꯂꯨꯈꯥꯛꯀꯁꯦ ꯍꯩꯖꯤꯟ ꯊꯝꯁꯦꯕ ꯑꯩꯒꯤ ꯏꯃꯨꯡꯁꯤꯗ꯫ ꯀꯩꯁꯨ ꯂꯩꯔꯣꯏꯕ ꯀꯅꯥꯝꯇ꯫ ꯑꯗꯨꯕꯨ ꯑꯩꯈꯣꯏꯗꯤ ꯍꯦꯛ ꯀꯥꯎꯅꯩꯕ, ꯑꯩꯈꯣꯏ ꯄ꯭ꯔꯖꯥ ꯑꯩꯈꯣꯏꯅꯗꯤ꯫ ꯑꯩ ꯌꯨꯝ ꯅꯥꯜ ꯂꯣꯏꯔꯦ, ꯑꯩꯒꯤ ꯅꯥꯀꯟꯗ ꯊꯣꯔꯛꯄ ꯀꯣꯟꯊꯣꯡ ꯃꯥꯡꯗ ꯂꯥꯡ ꯂꯣꯏꯔꯦ, ꯀꯣꯟꯊꯣꯡ ꯃꯥꯡꯗ ꯑꯃꯨꯛ ꯁꯤꯗ ꯊꯦꯡꯉꯦ꯫ ꯈꯤꯇꯪ ꯀꯨꯞꯄ ꯖꯒꯥ ꯎꯕ ꯌꯥꯗꯦ, ꯄꯣꯠ ꯑꯃꯣꯠꯄ ꯊꯥꯗꯣꯛꯇꯣꯏ ꯍꯣꯠꯅꯩ꯫ ꯑꯗꯨꯝ ꯈꯤꯇꯪ ꯇꯨꯔꯦꯟ, ꯄꯥꯠ ꯂꯩꯔꯤꯕ ꯃꯌꯥꯝꯁꯤꯡꯁꯤꯗ ꯑꯩꯈꯣꯏ ꯂꯣꯏ ꯂꯪꯁꯤꯟꯕꯒꯤ ꯃꯤ ꯃꯌꯨꯝꯗꯨ ꯑꯩꯒꯤꯗꯨ ꯂꯥꯡꯊꯣꯛꯄꯗ ꯂꯣꯏꯔꯦꯅ ꯈꯜꯂꯦꯕꯀꯣ꯫ ꯃꯗꯨ ꯌꯥꯝ ꯐꯠꯇꯕ ꯋꯥꯈꯜꯂꯣꯟ ꯑꯃꯅꯤ꯫ ꯑꯗꯨꯅ ꯑꯩꯈꯣꯏꯒꯤ ꯁꯔꯀꯥꯔꯒꯤ ꯃꯥꯏꯀꯩꯗꯒꯤꯗꯤ ꯐꯦꯁꯤꯂꯤꯇꯤꯁ ꯄꯤꯕ ꯌꯥꯕ ꯑꯩꯈꯣꯏ ꯄꯤꯖꯒꯦ, ꯇꯧꯕꯤꯒꯗꯣꯏꯅꯤ꯫ ꯏꯃꯥ ꯏꯕꯦꯟ, ꯏꯆꯤꯟ ꯏꯅꯥꯎ ꯂꯩꯔꯤꯕ ꯃꯌꯥꯝꯁꯤꯡꯅ ꯑꯩꯈꯣꯏꯅ ꯃꯥꯡ ꯊꯥꯕꯤꯔ ꯊꯣꯛꯄꯤꯔ ꯇꯧꯕꯤꯗꯣꯏꯅꯤ꯫ ꯊꯧꯔꯝ ꯑꯗꯨꯗ ꯁꯦꯟꯗ꯭ꯔꯥ ꯌꯨꯊ ꯀ꯭ꯂꯕꯀꯤ ꯑꯦꯗꯚꯥꯏꯖꯔ ꯃꯣꯏꯔꯥꯡꯊꯦꯝ ꯏꯕꯣꯁꯅꯥ, ꯂꯣꯛꯇꯥꯛ ꯗꯦꯕꯂꯞꯃꯦꯟ ꯑꯣꯊꯣꯔꯤꯇꯤꯒꯤ ꯄ꯭ꯔꯣꯖꯦꯛ ꯗꯤꯔꯦꯛꯇꯔ NG ꯁꯅꯥꯆꯥꯎꯕ ꯃꯩꯇꯩ, ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯦꯝꯕꯔ ꯁꯦꯀ꯭ꯔꯦꯇꯔꯤ ꯗꯣꯛꯇꯔ W Roshan, ꯂꯤꯛꯂꯥ ꯏꯟꯗꯁꯇ꯭ꯔꯤꯖꯀꯤ ꯄ꯭ꯔꯣꯄꯥꯏꯇꯔ TH ꯖꯣꯏꯀꯨꯃꯥꯔꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯂꯩꯉꯥꯛꯀꯤ Directorate of Environment and Climate Changeꯀꯤ ꯃꯥꯏꯀꯩꯗꯒꯤ ꯄ꯭ꯂꯥꯁꯇꯤꯛ ꯕꯣꯇꯜ ꯕꯦꯡ 10ꯁꯨ ꯁꯦꯟꯗ꯭ꯔꯥ ꯌꯨꯊ ꯀ꯭ꯂꯕ ꯑꯃꯁꯨꯡ ꯂꯣꯛꯇꯥꯛ Lake Tourism Development Cooperative Society Limitedꯇ ꯈꯨꯠꯁꯤꯟꯅꯈꯤ꯫